ꯃꯤꯠꯌꯦꯡ ꯇꯥꯕꯤꯔꯤꯕꯁꯤꯡ ꯈ꯭ꯋꯥꯏ ꯈꯨꯗꯤꯡꯃꯛꯄꯨ ꯑꯍꯥꯟꯕꯃꯛꯇꯗ ꯉꯁꯤꯁꯨ ꯇꯔꯥꯝꯅ ꯑꯣꯛꯆꯔꯤ ꯑꯃꯗꯤ ꯀꯣꯛꯅꯅ ꯈꯨꯔꯨꯝꯖꯔꯤ꯫ PK channel ꯄꯣꯊꯥꯃꯤꯟꯅꯁꯤ ꯈꯪꯃꯤꯟꯅꯁꯤ ꯆꯦꯅꯦꯜ ꯑꯁꯤꯅ ꯆꯠꯂꯤꯕ ꯆꯍꯤ ꯏꯪ 2025 ꯑꯁꯤꯗꯒꯤ ꯍꯧꯗꯨꯅ ꯂꯦꯞꯄ ꯅꯥꯏꯗꯅ ꯊꯥ ꯈꯨꯗꯤꯡꯒꯤ ꯑꯣꯏꯅ ꯊꯝꯖꯔꯤꯕ ꯊꯥꯒꯤ ꯔꯥꯁꯤꯐꯣꯜ ꯉꯁꯤꯁꯨ ꯑꯗꯨꯃꯛ ꯄꯨꯗꯨꯅ ꯂꯥꯛꯆꯔꯤ꯫ ꯍꯧꯖꯤꯛ ꯍꯧꯖꯤꯛ ꯆꯠꯂꯤꯕ ꯊꯥ ꯍꯥꯏꯕꯗꯤ ꯁꯦꯞꯇꯦꯝꯕꯔ ꯊꯥ ꯑꯁꯤꯒꯤ ꯑꯣꯏꯕ ꯔꯥꯁꯤꯐꯣꯜ ꯈꯨꯗꯣꯜ ꯇꯝꯖꯅꯕꯒꯤꯗꯃꯛ ꯄꯨꯗꯨꯅ ꯂꯥꯛꯆꯔꯤ꯫ ꯆꯦꯅꯦꯜ ꯑꯁꯤꯅ ꯇꯣꯉꯥꯟ ꯇꯣꯉꯥꯟꯕ ꯆꯌꯣꯜꯒꯤ ꯑꯣꯏꯅ ꯊꯝꯖꯕ ꯆꯌꯣꯜꯒꯤ ꯔꯥꯁꯤꯐꯣꯜ ꯑꯗꯨꯃꯛ ꯂꯦꯞꯄ ꯅꯥꯏꯗꯅ ꯅꯣꯡꯃꯥꯏꯖꯤꯡ ꯅꯨꯃꯤꯠ ꯈꯨꯗꯤꯡꯒꯤ ꯊꯝꯖꯕꯒꯨꯝ, ꯊꯥ ꯊꯥ ꯈꯨꯗꯤꯡꯒꯤ ꯑꯣꯏꯅ ꯊꯥꯗꯨꯒꯤ ꯑꯍꯥꯟꯕ ꯆꯌꯣꯜꯗ ꯊꯝꯖꯕ ꯊꯥꯒꯤ ꯔꯥꯁꯤꯐꯣꯜꯗ ꯉꯁꯤ ꯁꯦꯞꯇꯦꯝꯕꯔ ꯊꯥ ꯑꯁꯤꯗ ꯑꯗꯣꯝ ꯑꯗꯣꯝꯒꯤ ꯔꯥꯁꯤꯐꯣꯜꯗ ꯊꯥ ꯑꯁꯤꯒꯤ ꯑꯣꯏꯅ ꯀꯔꯤ ꯀꯔꯤ ꯐꯣꯟꯗ ꯂꯩꯔꯤ ꯍꯥꯏꯕꯗꯨ ꯃꯥꯡꯖꯧꯅꯅ ꯈꯪꯃꯤꯟꯅꯍꯧꯕꯒꯤ ꯇꯥꯟꯖꯥꯗꯨꯅꯤ ꯑꯩꯈꯣꯏꯅ ꯂꯧꯃꯤꯟꯅꯒꯗꯧꯔꯤꯕꯁꯤ꯫ ꯊꯥ ꯑꯁꯤꯗ ꯑꯗꯣꯝ ꯑꯗꯣꯝꯒꯤ ꯐꯣꯜꯁꯤꯡꯒꯤ ꯃꯊꯛꯇ ꯃꯍꯩꯔꯣꯏꯁꯤꯡꯗ ꯑꯃꯗꯤ ꯑꯗꯣꯝ ꯑꯗꯣꯝꯒꯤ ꯍꯛꯆꯥꯡꯒꯤ ꯑꯣꯏꯕ ꯐꯤꯕꯝꯗ ꯀꯔꯤ ꯀꯔꯤ ꯂꯩꯔꯛꯄ ꯌꯥꯕ ꯑꯃꯗꯤ ꯊꯥ ꯑꯁꯤꯒꯤ ꯑꯣꯏꯅ ꯄꯥꯈꯪ ꯂꯩꯁꯥꯕꯤꯁꯤꯡꯒꯤ ꯑꯣꯏꯅ ꯀꯔꯤ ꯀꯔꯤ ꯐꯣꯟ ꯂꯩꯔꯤ ꯍꯥꯏꯕꯗꯨꯁꯨ ꯈꯪꯃꯤꯟꯅꯍꯧꯕꯒꯤ ꯇꯥꯟꯖꯥ ꯂꯧꯃꯤꯟꯅꯔꯁꯤ ꯍꯥꯏꯅ ꯊꯝꯖꯒꯦ꯫ ꯁꯦꯞꯇꯦꯝꯕꯔ ꯊꯥꯒꯤ ꯂꯥꯛꯀꯗꯧꯔꯤꯕ ꯇꯥꯡ 5 ꯑꯁꯤ ꯃꯤꯌꯥꯝꯅ ꯈꯪꯅꯔꯕꯗꯨꯅꯤ, ꯑꯣꯖꯥꯁꯤꯡꯒꯤ ꯅꯨꯃꯤꯠ ꯍꯥꯏꯗꯨꯅ ꯄꯥꯡꯊꯣꯛꯅꯔꯤꯕ ꯇꯤꯆꯔꯁ ꯗꯦ ꯁꯤꯒ ꯃꯥꯡꯑꯣꯏꯅꯅ ꯑꯩ ꯏꯁꯥꯃꯛꯁꯨ ꯑꯣꯖꯥꯒꯤ ꯁꯤꯟꯐꯝꯗ ꯃꯇꯝ ꯁꯥꯡꯅ ꯂꯩꯖꯔꯝꯕꯅ ꯃꯔꯝ ꯑꯣꯏꯔꯒ ꯑꯣꯖꯥꯒꯤ ꯅꯨꯃꯤꯠꯅ ꯂꯥꯛꯄꯒ ꯏꯔꯣꯏꯅꯅ ꯆꯦꯅꯦꯜ ꯑꯁꯤꯗ ꯊꯋꯥꯏ ꯍꯥꯞꯄꯤꯔꯤꯕ ꯅꯨꯡꯁꯤꯖꯕ ꯁꯕꯁꯀ꯭ꯔꯥꯏꯕꯔꯁꯤꯡ, ꯚ꯭ꯌꯨꯋꯔꯁꯤꯡ, ꯃꯔꯨꯑꯣꯏꯅ ꯑꯣꯖꯥ ꯑꯣꯏꯕꯤꯔꯤꯕ, ꯑꯣꯖꯥꯒꯤ ꯁꯤꯟꯐꯝꯗ ꯂꯩꯕꯤꯔꯤꯕ ꯈ꯭ꯋꯥꯏ ꯈꯨꯗꯤꯡꯃꯛꯅ ꯃꯥꯡꯖꯧꯅꯅ ꯑꯦꯗꯚꯥꯟꯁ ꯑꯣꯏꯅ ꯍꯦꯄꯤ ꯇꯤꯆꯔꯁ ꯗꯦ ꯍꯥꯏꯕ ꯋꯤꯁ ꯑꯁꯤ ꯄꯤꯖꯔꯤ꯫ ꯈꯨꯗꯣꯜ ꯇꯝꯖꯒꯦ, ꯉꯁꯤꯒꯤ ꯄꯨꯗꯨꯅ ꯂꯥꯛꯆꯔꯤꯕ ꯊꯥꯒꯤ ꯔꯥꯁꯤꯐꯣꯜꯗ ꯁꯦꯞꯇꯦꯝꯕꯔ ꯏꯪ 2025ꯒꯤ ꯑꯣꯏꯕ ꯁꯦꯞꯇꯦꯝꯕꯔ ꯊꯥ ꯑꯁꯤꯒꯤ ꯔꯥꯁꯤꯐꯣꯜ ꯈꯨꯗꯣꯜ ꯇꯝꯖꯒꯦ꯫ ꯌꯦꯡ ꯇꯥꯃꯤꯟꯅꯁꯤ꯫ ꯑꯩꯈꯣꯏ ꯄꯄꯥ ꯄꯤꯀꯦ ꯆꯦꯅꯦꯜ ꯁꯕꯁꯀ꯭ꯔꯥꯏꯕ ꯇꯧꯕꯤꯌꯨ, ꯄ꯭ꯂꯤꯖ꯫ ꯐꯔꯦ ꯃꯌꯥꯝ, ꯑꯗꯨꯗꯤ ꯉꯁꯤꯒꯤ ꯄꯨꯗꯨꯅ ꯂꯥꯛꯆꯔꯤꯕ ꯁꯦꯞꯇꯦꯝꯕꯔ ꯊꯥ ꯑꯁꯤꯒꯤ ꯔꯥꯁꯤꯐꯣꯜꯗ ꯄꯨꯛꯅꯤꯡ ꯆꯪꯅ ꯇꯥꯃꯤꯟꯅꯕꯒꯤ ꯇꯥꯟꯖꯥꯗꯨ, ꯌꯦꯡꯃꯤꯟꯅꯕꯒꯤ ꯇꯥꯟꯖꯥꯗꯨ ꯂꯧꯃꯤꯟꯅꯔꯁꯤ꯫ ꯑꯍꯥꯟꯕꯁꯤ ꯃꯦꯁ ꯔꯥꯁꯤꯐꯣꯜ ꯍꯥꯟꯅ ꯈꯨꯗꯣꯜ ꯇꯝꯖꯔꯛꯀꯦꯀꯣ꯫ ꯑꯗꯣꯝ ꯑꯗꯣꯝꯒꯤ ꯃꯦꯁ ꯔꯥꯁꯤꯐꯣꯜꯗ ꯁꯦꯞꯇꯦꯝꯕꯔ ꯊꯥ ꯑꯁꯤꯗ ꯀꯔꯤ ꯐꯣꯟ ꯂꯩꯔꯤ ꯍꯥꯏꯕꯗꯨ ꯈꯪꯃꯤꯟꯅꯔꯁꯤ꯫ ꯍꯛꯆꯥꯡꯗ ꯑꯀꯥꯏꯕ ꯊꯣꯏꯗꯣꯛ ꯊꯣꯛꯂꯣꯏꯗꯕ ꯊꯕꯛ ꯈꯟꯗꯨꯅ ꯇꯧꯕ ꯆꯨꯝꯒꯗꯕ ꯊꯥꯅꯤ꯫ ꯑꯅꯥ ꯑꯌꯦꯛ ꯌꯥꯎꯗꯅ ꯍꯤꯡꯕ ꯉꯝꯅꯕꯒꯤꯗꯃꯛ ꯃꯆꯤ ꯑꯣꯏꯕ ꯆꯤꯟꯖꯥꯛ ꯑꯃꯁꯨꯡ ꯃꯅꯥ ꯃꯁꯤꯡ ꯑꯁꯪ ꯑꯃꯥꯟ ꯃꯔꯥꯡ ꯀꯥꯏꯅ ꯆꯥꯕ ꯐꯕ ꯊꯥꯅꯤ꯫ ꯊꯥ ꯑꯁꯤ ꯁꯦꯜ ꯊꯨꯝꯒꯤ ꯃꯔꯝꯗ ꯃꯥꯏ ꯄꯥꯛꯄ ꯃꯇꯝꯅꯤ꯫ ꯁꯦꯜ ꯇꯥꯟꯅꯕ ꯑꯅꯧꯕ ꯈꯨꯗꯣꯡꯆꯥꯕ ꯀꯌꯥꯃꯔꯨꯝ ꯐꯪꯂꯒꯅꯤ꯫ ꯃꯤꯅ ꯏꯀꯥꯏ ꯈꯨꯝꯅꯕ ꯑꯃꯁꯨꯡ ꯅꯨꯡꯁꯤꯕ ꯍꯦꯟꯒꯠꯂꯛꯀꯅꯤ꯫ ꯏꯃꯨꯡ ꯃꯅꯨꯡ ꯃꯔꯥ ꯇꯞꯅ ꯄꯥꯟꯕ ꯉꯝꯖꯒꯅꯤ꯫ ꯃꯤꯁꯤꯡ ꯍꯦꯟꯒꯠꯂꯨ ꯍꯥꯏꯕꯁꯨ ꯂꯩ꯫ ꯊꯕꯛꯀꯤ ꯃꯔꯤꯗ ꯐꯝ ꯀꯥꯕꯁꯨ ꯂꯩꯒꯅꯤ꯫ ꯃꯍꯩꯔꯣꯏꯁꯤꯡꯒꯤ ꯑꯣꯏꯅ ꯁꯦꯞꯇꯦꯝꯕꯔ ꯊꯥꯁꯤꯗ ꯃꯦꯁ ꯔꯥꯁꯤꯐꯣꯜꯒꯤ ꯑꯣꯏꯅ ꯀꯝꯄꯤꯇꯤꯁꯟꯒꯨꯝꯕ ꯌꯥꯎꯕꯁꯤꯡꯒꯤ ꯑꯣꯏꯅ ꯌꯥꯝꯅ ꯆꯥꯎꯅ ꯃꯥꯏ ꯄꯥꯛꯄ ꯉꯝꯖꯕ ꯊꯥ ꯑꯣꯏꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯅꯨꯡꯁꯤ ꯄꯟꯊꯨꯡ ꯇꯥꯟꯒꯅꯤ꯫ ꯑꯅꯤꯁꯨꯕꯗ ꯕ꯭ꯔꯤꯁ ꯔꯥꯁꯤꯐꯣꯜ ꯈꯨꯗꯣꯜ ꯇꯝꯖꯒꯦ꯫ ꯁꯦꯞꯇꯦꯝꯕꯔ ꯊꯥ ꯑꯁꯤ ꯕ꯭ꯔꯤꯁ ꯔꯥꯁꯤꯐꯣꯜꯒꯤ ꯑꯣꯏꯅꯗꯤ ꯀꯌꯥ ꯐꯕ ꯌꯧꯗꯕ ꯊꯥ ꯑꯣꯏꯔꯤ꯫ ꯃꯔꯝ ꯑꯁꯤꯅ ꯃꯤ ꯂꯣꯏꯅꯕ ꯑꯃꯁꯨꯡ ꯋꯥ ꯉꯥꯡꯕ ꯃꯇꯝꯗ ꯌꯥꯝꯅ ꯆꯦꯛꯁꯤꯟꯕ ꯐꯕ ꯊꯥ ꯑꯣꯏꯒꯅꯤ꯫ ꯀꯔꯤꯁꯨ ꯅꯠꯇꯕ ꯋꯥꯍꯧꯗꯒꯤ ꯋꯥꯊꯣꯛ ꯂꯥꯟꯊꯣꯛ ꯊꯣꯛꯂꯛꯄ ꯌꯥꯕꯒꯤ ꯑꯣꯏꯊꯣꯛꯄꯁꯨ ꯂꯩ, ꯆꯦꯛꯁꯤꯟꯕꯤꯌꯨ꯫ ꯃꯁꯤꯅ ꯄꯨꯛꯅꯤꯡ ꯋꯥꯍꯟꯕꯁꯨ ꯂꯩꯒꯅꯤ꯫ ꯁꯦꯜꯒꯤ ꯃꯔꯤꯗ ꯃꯔꯤ ꯂꯩꯅꯕ ꯀꯌꯥ ꯑꯁꯤꯗ ꯍꯤꯔꯝ ꯑꯃꯗ ꯌꯥꯝꯅ ꯆꯦꯛꯁꯤꯟꯕꯒ ꯂꯣꯏꯅꯅ ꯌꯥꯝꯅ ꯆꯦꯛꯁꯤꯟꯅ ꯍꯣꯠꯅꯕ ꯆꯨꯝꯒꯅꯤ, ꯍꯥꯏꯕꯗꯤ ꯁꯦꯜꯒꯤ ꯃꯔꯤꯗ ꯆꯦꯛꯁꯤꯟꯅ ꯍꯣꯠꯅꯕ ꯆꯨꯝꯒꯅꯤ ꯍꯥꯏꯕꯅꯤ꯫ ꯊꯧꯑꯣꯡ ꯑꯁꯤꯅ ꯈꯨꯗꯣꯡꯊꯤꯕ ꯀꯌꯥꯗꯒꯤ ꯉꯥꯛꯊꯣꯛꯄ ꯉꯝꯒꯅꯤ꯫ ꯑꯔꯨꯕ ꯋꯥꯐꯝ ꯀꯌꯥ ꯂꯥꯛꯄ ꯃꯇꯝꯗ ꯏꯃꯨꯡ ꯃꯅꯨꯡꯒꯤ ꯃꯤꯑꯣꯏꯁꯤꯡꯒ ꯃꯥꯡꯖꯧꯅꯅ ꯀꯨꯞꯅ ꯈꯟꯅꯍꯧꯔꯒ ꯉꯥꯡꯊꯣꯛꯄ ꯊꯕꯛ ꯑꯣꯏꯅ ꯄꯥꯡꯊꯣꯛꯄ ꯆꯨꯝꯒꯅꯤ꯫ ꯃꯍꯩꯔꯣꯏꯁꯤꯡꯒꯤ ꯑꯣꯏꯅꯗꯤ ꯃꯥꯏ ꯄꯥꯛꯂꯒꯅꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯋꯥꯈꯜ ꯈꯟꯊꯅ ꯊꯕꯛ ꯄꯥꯡꯊꯣꯛꯄ ꯆꯨꯝꯒꯅꯤ꯫ ꯑꯍꯨꯝꯁꯨꯕꯗ ꯃꯤꯊꯨꯟ꯫ ꯃꯤꯊꯨꯟ ꯔꯥꯁꯤꯐꯣꯜꯒꯤ ꯑꯣꯏꯅ ꯁꯦꯞꯇꯦꯝꯕꯔ ꯊꯥ ꯑꯁꯤꯗ ꯏꯁꯥꯅ ꯍꯩꯁꯤꯡꯅ ꯍꯣꯠꯅꯖꯕꯗꯒꯤ ꯑꯅꯥ ꯑꯌꯦꯛ ꯀꯌꯥ ꯀꯣꯛꯄ ꯉꯝꯖꯕ ꯊꯥ ꯑꯣꯏꯒꯅꯤ꯫ ꯑꯅꯧꯕ ꯁꯤꯡꯅꯕ ꯀꯌꯥ ꯃꯥꯌꯣꯛꯅꯔꯛꯄꯁꯨ ꯉꯝꯅ ꯆꯠꯄ ꯉꯝꯒꯅꯤ꯫ ꯑꯗꯨꯒ ꯃꯃꯥꯡꯗ ꯊꯥꯔꯛꯈꯤꯕ ꯁꯦꯟꯐꯝ ꯀꯌꯥꯒꯤ ꯑꯆꯧꯕ ꯁꯦꯟꯗꯣꯏ ꯁꯦꯜꯍꯦꯞ ꯂꯥꯛꯇꯨꯅ ꯈꯨꯠꯇ ꯁꯦꯜ ꯃꯔꯥꯡ ꯀꯥꯏꯅ ꯇꯨꯡꯕ ꯉꯝꯖꯕ ꯊꯥꯗꯤ ꯑꯣꯏꯒꯅꯤ꯫ ꯃꯁꯤꯅ ꯏꯁꯥꯒꯤ ꯑꯃꯗꯤ ꯏꯃꯨꯡ ꯃꯅꯨꯡꯒꯤ ꯃꯊꯧ ꯇꯥꯕ ꯄꯣꯠꯆꯩ ꯀꯌꯥ ꯂꯩꯁꯤꯟꯕ ꯉꯝꯂꯒꯅꯤ꯫ ꯃꯤꯌꯥꯝꯅ ꯏꯀꯥꯏ ꯈꯨꯝꯅꯒꯅꯤ, ꯑꯗꯨꯕꯨ ꯏꯃꯨꯡ ꯃꯅꯨꯡꯒꯤ ꯃꯤꯑꯣꯏꯗ ꯑꯅꯥ ꯑꯌꯦꯛ ꯊꯣꯛꯂꯛꯄ ꯌꯥꯕꯒꯤ ꯑꯣꯏꯊꯣꯛꯄꯁꯨ ꯂꯩ꯫ ꯃꯍꯩꯔꯣꯏꯁꯤꯡꯒꯤ ꯑꯣꯏꯅ ꯁꯦꯞꯇꯦꯝꯕꯔ ꯊꯥ ꯑꯁꯤꯗ ꯃꯥꯏ ꯄꯥꯛꯄꯗꯒꯤ ꯃꯤꯅ ꯊꯥꯒꯠꯅꯕ, ꯊꯥꯒꯠꯄ ꯐꯣꯡꯗꯣꯛꯅꯕ ꯃꯇꯝ ꯑꯣꯏꯒꯅꯤ꯫ ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯅꯨꯡꯁꯤ ꯄꯟꯊꯨꯡ ꯇꯥꯟꯖꯕ ꯉꯝꯖꯕ ꯃꯇꯝꯅꯤ꯫ ꯃꯔꯤꯁꯨꯕꯁꯤ ꯀꯔꯀꯠ ꯔꯥꯁꯤꯐꯣꯜꯗ ꯁꯦꯞꯇꯦꯝꯕꯔ ꯊꯥ ꯑꯁꯤꯒꯤ ꯑꯣꯏꯅ ꯑꯋꯥꯕ ꯌꯥꯎꯗꯕ ꯅꯨꯡꯉꯥꯏꯕ ꯌꯥꯗꯦ ꯍꯥꯏꯕ ꯃꯇꯝꯗꯨꯅꯤ꯫ ꯍꯥꯏꯕꯗꯤ ꯑꯋꯥꯕ ꯌꯥꯎꯗꯅ ꯅꯨꯡꯉꯥꯏꯕ ꯌꯥꯗꯦ ꯍꯥꯏꯕ ꯃꯇꯝꯗꯨꯅꯤ꯫ ꯃꯁꯥꯅ ꯍꯣꯠꯅꯕꯒꯤ ꯃꯇꯤꯛ ꯃꯗꯨꯒ ꯃꯔꯤ ꯂꯩꯅꯅ ꯐꯪꯖꯕ ꯃꯇꯝ ꯑꯗꯨꯝ ꯂꯩꯒꯅꯤ꯫ ꯃꯔꯝ ꯑꯁꯤꯅ ꯅꯨꯡꯉꯥꯏꯅꯕ ꯍꯣꯠꯅꯕꯗ ꯑꯋꯥꯕ ꯀꯌꯥ ꯈꯥꯡꯕ ꯍꯥꯏꯕꯁꯦ ꯃꯁꯥꯅ ꯑꯗꯨꯃꯛ ꯇꯥꯕꯅꯤ ꯍꯥꯏꯕ ꯃꯇꯝꯗꯨꯅꯤ꯫ ꯈꯔ ꯋꯥꯕ, ꯄꯨꯛꯅꯤꯡ ꯅꯤꯡꯍꯟꯅꯕ ꯆꯨꯝꯗꯕ ꯊꯥꯅꯤ꯫ ꯑꯈꯥꯡ ꯀꯟꯕꯒ ꯂꯣꯏꯅꯅ ꯍꯤꯔꯝ ꯈꯨꯗꯤꯡꯃꯛ ꯃꯥꯌꯣꯛꯅꯔꯕꯗꯤ ꯃꯃꯩꯗ ꯃꯥꯏ ꯄꯥꯛꯀꯅꯤ꯫ ꯂꯂꯣꯟ ꯏꯇꯤꯛ, ꯕꯤꯖꯤꯅꯦꯁ ꯇꯧꯔꯤꯕꯁꯤꯡ ꯅꯠꯇ꯭ꯔꯒ ꯁꯦꯜꯒ ꯃꯔꯤ ꯂꯩꯅꯕ ꯀꯌꯥꯒꯤ ꯊꯕꯛꯇ ꯀꯥꯟꯅꯕ ꯀꯌꯥꯃꯔꯨꯝ ꯐꯪꯕꯗꯒꯤ ꯄꯨꯛꯅꯤꯡ ꯅꯨꯡꯉꯥꯏꯕꯒ ꯂꯣꯏꯅꯅ ꯑꯅꯧꯕ ꯍꯤꯔꯝ ꯀꯌꯥꯗ ꯁꯦꯜ ꯊꯥꯗꯅꯕꯒꯤꯗꯃꯛ ꯇꯨꯡꯒꯤ ꯄ꯭ꯂꯥꯟ ꯀꯌꯥ ꯑꯃ ꯇꯧꯕ ꯉꯝꯒꯅꯤ꯫ ꯏꯃꯨꯡ ꯃꯅꯨꯡ ꯎꯪꯈꯠꯅꯕ ꯈꯔꯗꯤ ꯑꯗꯨꯃꯛ ꯊꯣꯛꯂꯛꯄ ꯌꯥꯏ꯫ ꯃꯍꯩꯔꯣꯏꯁꯤꯡꯒꯤ ꯑꯣꯏꯅ ꯃꯇꯝ ꯃꯥꯡꯍꯟꯕ ꯆꯨꯝꯗꯕ ꯊꯥꯅꯤ꯫ ꯄꯥꯈꯪ ꯂꯩꯁꯥꯕꯤꯁꯤꯡꯒꯤ ꯑꯣꯏꯅꯗꯤ ꯋꯥꯈꯜ ꯅꯤꯡꯍꯟꯅꯕ ꯊꯥ ꯑꯣꯏꯒꯅꯤ꯫ ꯁꯨꯝꯅ ꯃꯊꯪꯁꯤ ꯁꯤꯡꯍ ꯔꯥꯁꯤꯐꯣꯜ ꯁꯦꯞꯇꯦꯝꯕꯔ ꯊꯥ ꯑꯁꯤꯗ ꯀꯔꯤ ꯂꯩꯔꯤ ꯍꯥꯏꯕꯗꯨ ꯊꯝꯖꯔꯛꯀꯦ꯫ ꯍꯛꯆꯥꯡ ꯅꯨꯡꯉꯥꯏꯕ ꯊꯥꯅꯤ꯫ ꯑꯐꯕ ꯆꯤꯟꯖꯥꯛ ꯃꯔꯥꯡ ꯀꯥꯏꯅ ꯆꯥꯕ ꯉꯝꯖꯕ ꯊꯥꯅꯤ꯫ ꯂꯩꯕ ꯌꯣꯟꯕꯒꯤ ꯊꯕꯛꯇ ꯁꯦꯟꯗꯣꯡ ꯆꯥꯎꯅ ꯐꯪꯕꯗꯒꯤ ꯏꯁꯥꯒꯤ ꯏꯟꯀꯝ ꯆꯥꯡ ꯌꯥꯝꯅ ꯋꯥꯡꯈꯠꯂꯛꯄ ꯌꯥꯕꯒꯤ ꯑꯣꯏꯊꯣꯛꯄ ꯂꯩꯕ ꯊꯥꯅꯤ꯫ ꯍꯩꯁꯤꯡꯅ ꯆꯠꯂꯤꯕ ꯃꯈꯩ ꯃꯁꯥꯒꯤ ꯀꯥꯟꯅꯖꯕ ꯏꯟꯀꯝ ꯋꯥꯡꯈꯠꯂꯛꯄ ꯂꯩꯒꯅꯤ꯫ ꯑꯁꯤꯒꯨꯝꯕ ꯐꯤꯕꯝ ꯑꯁꯤꯅ ꯁꯦꯟꯐꯝꯁꯤꯡ ꯑꯗꯣ ꯑꯐꯕ ꯊꯧꯔꯥꯡ ꯑꯃꯒ ꯂꯣꯏꯅꯅ ꯇꯨꯡꯒꯤ ꯆꯥꯎꯈꯠꯅꯕꯒꯤꯗꯃꯛ ꯍꯤꯔꯝꯗ ꯊꯥꯗꯕ ꯄ꯭ꯂꯥꯟ ꯇꯧꯕ ꯇꯥꯔꯒꯗꯤ ꯇꯨꯡ ꯀꯣꯏꯅ ꯆꯠꯅꯕ ꯉꯝꯕ ꯑꯣꯏꯒꯅꯤ꯫ ꯊꯕꯛꯀꯤ ꯃꯔꯤꯗ ꯂꯝ ꯀꯌꯥ ꯑꯃ ꯆꯠꯊꯣꯛꯄꯁꯨ ꯑꯣꯏꯊꯣꯛꯄ ꯂꯩ꯫ ꯋꯥ ꯉꯥꯡꯕ ꯍꯩꯕꯗꯒꯤ ꯃꯔꯨꯞ ꯃꯄꯥꯡ ꯑꯃꯁꯨꯡ ꯑꯇꯣꯞꯄ ꯃꯤꯑꯣꯏꯁꯤꯡꯒꯤ ꯄꯨꯛꯅꯤꯡ ꯍꯨꯒꯅꯤ꯫ ꯃꯍꯩꯔꯣꯏꯁꯤꯡꯒꯤ ꯑꯣꯏꯅ ꯃꯍꯩꯗ ꯃꯥꯏ ꯄꯥꯛꯂꯒꯅꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯌꯥꯝꯅ ꯀꯥꯟꯅꯖꯕ, ꯅꯤꯡꯕ ꯈꯨꯗꯤꯡꯃꯛ ꯐꯪꯖꯕ ꯊꯥ ꯑꯣꯏꯒꯅꯤ꯫ ꯀꯟꯌꯥ ꯔꯥꯁꯤꯐꯣꯜꯒꯤ ꯑꯣꯏꯅ ꯁꯦꯞꯇꯦꯝꯕꯔ ꯊꯥ ꯑꯁꯤꯗ ꯍꯛꯆꯥꯡꯗ ꯑꯅꯥ ꯑꯌꯦꯛ ꯊꯣꯛꯇꯅꯕꯒꯤꯗꯃꯛꯇ ꯁꯥꯖꯦꯜ ꯆꯥꯡ ꯅꯥꯏꯅ ꯇꯧꯕ ꯑꯃꯁꯨꯡ ꯃꯅꯥ ꯃꯁꯤꯡꯅꯆꯤꯡꯕ ꯑꯐꯕ ꯆꯤꯟꯖꯥꯛ ꯆꯥꯕ ꯆꯨꯝꯕ ꯊꯥꯅꯤ꯫ ꯊꯥ ꯑꯁꯤ ꯈꯪꯍꯧꯗꯅ ꯁꯦꯜ ꯊꯨꯝꯒꯤ ꯑꯣꯏꯖ ꯑꯣꯏꯊꯛ ꯐꯪꯉꯨ ꯍꯥꯏꯕꯁꯨ ꯂꯩꯒꯅꯤ꯫ ꯃꯁꯤꯅ ꯃꯔꯝ ꯑꯣꯏꯗꯨꯅ ꯃꯇꯝ ꯀꯨꯏꯅ ꯄꯟꯗꯨꯅ ꯂꯩꯔꯛꯄ ꯊꯕꯛꯁꯤꯡ ꯀꯌꯥ ꯃꯥꯏ ꯄꯥꯛꯅ ꯄꯥꯡꯊꯣꯛꯄ ꯉꯝꯒꯅꯤ꯫ ꯑꯗꯨꯕꯨ ꯃꯁꯛ ꯃꯨꯟꯅ ꯈꯪꯗꯕ ꯃꯤꯑꯣꯏꯗ ꯁꯦꯜ ꯄꯤꯊꯣꯛꯂꯨꯔꯕꯗꯤ ꯃꯥꯡꯖꯕ ꯅꯠꯇꯅ ꯑꯇꯩ ꯂꯩꯔꯣꯏ꯫ ꯏꯃꯨꯡ ꯃꯅꯨꯡ ꯁꯦꯝꯖꯤꯟ ꯁꯥꯖꯤꯟꯕꯗ ꯁꯦꯜ ꯈꯔꯗꯤ ꯑꯗꯨꯃꯛ ꯆꯠꯈꯤꯒꯅꯤ꯫ ꯃꯍꯩꯔꯣꯏꯁꯤꯡꯒꯤ ꯑꯣꯏꯅ ꯀꯟꯌꯥ ꯔꯥꯁꯤꯐꯣꯜ ꯑꯁꯦ ꯃꯍꯩꯗ ꯄꯨꯛꯅꯤꯡ ꯆꯪꯕ ꯈꯔ ꯋꯥꯠꯄ ꯊꯥ ꯑꯣꯏꯒꯅꯤ꯫ ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯀꯔꯤꯁꯨ ꯅꯠꯇꯕꯗ ꯋꯥꯔꯧ ꯄꯨꯔꯧ ꯊꯥꯡꯅꯗꯨꯅ ꯂꯩꯒꯅꯤ꯫ ꯇꯨꯂꯥ ꯔꯥꯁꯤꯐꯣꯜꯒꯤ ꯑꯣꯏꯅ ꯁꯦꯞꯇꯦꯝꯕꯔ ꯊꯥ ꯑꯁꯤ ꯅꯛꯅ ꯂꯣꯏꯅꯕ ꯃꯤꯑꯣꯏ ꯑꯃꯅ ꯊꯋꯥꯏ ꯅꯨꯡꯉꯥꯏꯔꯛꯇꯅꯕ ꯍꯣꯠꯅꯔꯛꯄ ꯌꯥꯕ ꯊꯥꯅꯤ꯫ ꯃꯔꯝ ꯑꯁꯤꯅ ꯃꯤ ꯂꯣꯏꯅꯕ ꯃꯇꯝꯗ ꯆꯦꯛꯁꯤꯟꯕ ꯐꯕ ꯑꯃꯁꯨꯡ ꯏꯊꯟꯇ ꯆꯤꯛꯅ ꯋꯥꯈꯜ ꯈꯟꯊꯗꯨꯅ ꯂꯩꯕ ꯆꯨꯝꯕ ꯊꯥꯅꯤ꯫ ꯈꯨꯠꯇ ꯄꯥꯏꯕ ꯁꯦꯜ ꯆꯥꯗꯤꯡ ꯇꯧꯗꯕ ꯐꯩ꯫ ꯃꯔꯝꯗꯤ ꯀꯥ ꯍꯦꯟꯅ ꯆꯥꯗꯤꯡ ꯇꯧꯕꯗꯒꯤ ꯇꯨꯡꯗ ꯁꯦꯜꯒꯤ ꯑꯣꯏꯕ ꯑꯋꯥꯕ ꯀꯌꯥ ꯃꯥꯌꯣꯛꯅꯔꯛꯄ ꯌꯥꯏ꯫ ꯂꯨꯕ ꯍꯦꯟꯕ ꯋꯥꯠꯄꯗꯒꯤ ꯏꯃꯨꯡ ꯃꯅꯨꯡꯒꯤ ꯃꯤꯑꯣꯏꯁꯤꯡꯅ ꯆꯩꯔꯛꯄ ꯌꯥꯏ꯫ ꯃꯔꯝ ꯑꯁꯤꯅ ꯏꯁꯥꯒꯤ ꯍꯩꯅꯕꯤ ꯑꯃꯁꯨꯡ ꯂꯨ ꯍꯦꯟꯕꯒꯤ ꯊꯕꯛꯇ ꯆꯦꯛꯁꯤꯟꯕ ꯐꯩ꯫ ꯃꯍꯩꯔꯣꯏꯁꯤꯡ ꯅꯤꯡꯕ ꯊꯨꯡꯂꯒꯅꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯅꯨꯡꯁꯤ ꯄꯟꯊꯨꯡ ꯇꯥꯜꯂꯨ ꯍꯥꯏꯕꯁꯨ ꯂꯩ꯫ ꯑꯁꯨꯝꯅ ꯃꯊꯪ ꯃꯊꯪ ꯆꯪꯁꯤꯟꯖꯔꯛꯄꯅ ꯁꯦꯞꯇꯦꯝꯕꯔ ꯊꯥ ꯑꯁꯤꯒꯤ ꯔꯥꯁꯤꯐꯣꯜꯗ ꯕ꯭ꯔꯤꯁꯤꯛ ꯔꯥꯁꯤꯐꯣꯜꯗ ꯀꯔꯤ ꯂꯩꯔꯤ ꯍꯥꯏꯕꯗꯨ ꯑꯃꯨꯛ ꯈꯪꯃꯤꯟꯅꯁꯤ꯫ ꯌꯣꯒꯅꯆꯤꯡꯕ ꯍꯛꯆꯥꯡ ꯁꯥꯖꯦꯜ ꯁꯥꯟꯅꯔꯕꯗꯤ ꯄꯨꯛꯅꯤꯡ ꯑꯃꯁꯨꯡ ꯍꯛꯆꯥꯡ ꯑꯅꯤꯃꯛ ꯅꯨꯡꯉꯥꯏꯒꯅꯤ꯫ ꯏꯈꯪ ꯈꯪꯍꯧꯗꯅ ꯃꯥꯏꯀꯩ ꯀꯌꯥꯗꯒꯤ ꯁꯦꯜ ꯆꯪꯉꯨ ꯍꯥꯏꯕꯁꯨ ꯂꯩ꯫ ꯃꯁꯤꯅ ꯃꯔꯝ ꯑꯣꯏꯗꯨꯅ ꯈꯨꯠꯇ ꯁꯦꯜ ꯃꯔꯥꯡ ꯀꯥꯏꯅ ꯄꯥꯏꯕꯗꯒꯤ ꯏꯃꯨꯡ ꯃꯅꯨꯡꯒꯤ ꯑꯋꯥꯠ ꯑꯄꯥ ꯃꯦꯟꯁꯤꯟꯕ ꯉꯝꯂꯒꯅꯤ꯫ ꯏꯆꯥ ꯏꯁꯨꯒ ꯂꯣꯏꯅꯗꯨꯅ ꯃꯈꯣꯏꯒꯤ ꯃꯍꯩ ꯃꯁꯤꯡ ꯇꯝꯕꯒꯤ ꯍꯤꯔꯝꯗ ꯌꯦꯡꯁꯤꯟꯕꯤꯕ ꯌꯥꯝꯅ ꯐꯕ ꯊꯥꯅꯤ꯫ ꯊꯧꯑꯣꯡ ꯑꯁꯤꯅ ꯅꯨꯡꯁꯤꯅꯕ ꯑꯗꯨꯃꯛ ꯍꯦꯟꯒꯠꯂꯛꯄ ꯃꯇꯝꯅꯤ꯫ ꯊꯥꯖꯕ ꯃꯔꯨꯞꯅ ꯅꯝꯊꯥꯛ ꯇꯧꯈꯤꯕ ꯌꯥꯕꯒꯤ ꯑꯣꯏꯊꯣꯛꯄ ꯂꯩ, ꯈꯔꯗꯤ ꯑꯗꯨꯃꯛ ꯆꯦꯛꯁꯤꯟꯕꯤꯌꯨ꯫ ꯃꯍꯩꯔꯣꯏꯁꯤꯡꯒꯤ ꯑꯣꯏꯅ ꯕ꯭ꯔꯤꯁꯤꯛ ꯔꯥꯁꯤꯐꯣꯜ ꯑꯁꯤ ꯁꯦꯞꯇꯦꯝꯕꯔ ꯊꯥ ꯑꯁꯤ ꯄꯨꯛꯅꯤꯡ ꯆꯪꯅ ꯍꯣꯠꯅꯖꯒꯗꯕ ꯃꯇꯝ ꯑꯣꯏꯔꯤ꯫ ꯄꯥꯈꯪ ꯂꯩꯁꯥꯕꯤꯁꯤꯡꯒꯤ ꯑꯣꯏꯅꯗꯤ ꯅꯤꯡꯕ ꯊꯨꯡꯒꯅꯤ꯫ ꯙꯅꯨ ꯔꯥꯁꯤꯐꯣꯜꯒꯤ ꯑꯣꯏꯅ ꯁꯦꯞꯇꯦꯝꯕꯔ ꯊꯥ ꯑꯁꯤꯗ ꯍꯛꯆꯥꯡꯕꯨ ꯅꯨꯡꯉꯥꯏꯅ ꯄꯣꯊꯥꯍꯟꯕ ꯌꯥꯒꯗꯕ ꯊꯕꯛ ꯈꯜꯂꯒ ꯇꯧꯕ ꯆꯨꯝꯒꯗꯕ ꯊꯥꯅꯤ꯫ ꯍꯛꯆꯥꯡ ꯑꯃꯁꯨꯡ ꯏꯁꯥꯒꯤ ꯏꯀꯥꯏ ꯈꯨꯝꯅꯕꯗ ꯑꯃꯥꯡꯕ ꯊꯣꯛꯂꯛꯄ ꯌꯥꯕ ꯊꯕꯛꯁꯤꯡꯗꯒꯤ ꯂꯥꯞꯊꯣꯛꯄ ꯐꯩ꯫ ꯄꯨꯛꯅꯤꯡꯗ ꯀꯥꯟꯅꯗꯕ ꯋꯥꯈꯜ ꯈꯟꯕ ꯅꯠꯇ꯭ꯔꯒ ꯑꯣꯏꯕ ꯌꯥꯔꯣꯏꯗꯕ ꯋꯥꯐꯝ ꯉꯥꯡ ꯁꯛꯇꯨꯅ ꯂꯩꯒꯗꯕꯒꯤ ꯁꯔꯨꯛꯄꯨꯗꯤ ꯑꯐꯕ ꯂꯥꯏꯔꯤꯛ ꯑꯃ ꯄꯥꯗꯨꯅ ꯂꯩꯕꯅ ꯍꯦꯟꯅ ꯀꯥꯟꯅꯒꯗꯕ ꯊꯥꯅꯤ꯫ ꯂꯝꯆꯠꯄꯗ ꯁꯦꯜ ꯃꯥꯡꯕ ꯌꯥꯏ, ꯂꯣꯏꯅ ꯂꯣꯏꯅꯅ ꯀꯅꯥꯒꯨꯝꯕꯁꯤꯡꯅ ꯅꯥꯔꯣꯟꯗ ꯄꯣꯠꯆꯩ ꯂꯧꯊꯣꯛꯈꯤꯕ ꯌꯥꯕꯒꯤ ꯑꯣꯏꯊꯣꯛꯄꯁꯨ ꯂꯩ꯫ ꯃꯍꯩꯔꯣꯏꯁꯤꯡꯒꯤ ꯑꯣꯏꯅ ꯙꯅꯨ ꯔꯥꯁꯤꯐꯣꯜ ꯑꯁꯤ ꯁꯦꯞꯇꯦꯝꯕꯔ ꯊꯥ ꯑꯁꯤꯗ ꯌꯥꯝꯅ ꯈꯪꯒꯟ ꯍꯩꯒꯟꯕ ꯃꯇꯝꯅꯤ꯫ ꯈꯪꯂꯝꯗꯕ ꯍꯩꯔꯝꯗꯕ ꯀꯌꯥꯗꯣ ꯑꯍꯦꯟꯕ ꯒ꯭ꯌꯥꯟ ꯂꯧꯁꯤꯡ ꯐꯪꯖꯕ ꯉꯝꯖꯕ ꯊꯥꯅꯤ꯫ ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯌꯥꯝꯅ ꯆꯦꯛꯁꯤꯟꯕ ꯐꯕ ꯊꯥꯅꯤ꯫ ꯃꯀꯔ꯫ ꯃꯀꯔ ꯔꯥꯁꯤꯐꯣꯜꯒꯤ ꯑꯣꯏꯅ ꯁꯦꯞꯇꯦꯝꯕꯔ ꯊꯥ ꯑꯁꯤ ꯄꯨꯛꯅꯤꯡ ꯍꯛꯆꯥꯡ ꯑꯅꯤꯃꯛ ꯆꯣꯛꯊꯕ ꯐꯥꯎꯕꯒꯨꯝ ꯅꯤꯡꯒꯅꯤ꯫ ꯃꯔꯝ ꯑꯁꯤꯅ ꯃꯇꯝ ꯆꯥꯅ ꯄꯣꯊꯥꯕ ꯑꯃꯁꯨꯡ ꯃꯆꯤ ꯑꯣꯏꯕ ꯆꯤꯟꯖꯥꯛ ꯆꯥꯔꯕꯗꯤ ꯍꯛꯆꯥꯡꯒꯤ ꯄꯥꯡꯒꯜ ꯀꯟꯈꯠꯂꯛꯇꯨꯅ ꯊꯕꯛ ꯈꯨꯗꯤꯡꯃꯛ ꯍꯣꯠꯅꯅꯤꯡꯕ ꯄꯣꯛꯀꯅꯤ꯫ ꯁꯦꯜ ꯊꯨꯝꯒꯤ ꯃꯔꯤꯗ ꯈꯪꯍꯧꯗꯅ ꯑꯣꯏꯖ ꯑꯣꯏꯊꯛ ꯀꯌꯥ ꯐꯪꯉꯨ ꯍꯥꯏꯕꯁꯨ ꯂꯩ꯫ ꯑꯍꯜ ꯂꯃꯟ ꯅꯠꯇ꯭ꯔꯒ ꯏꯃꯨꯡ ꯃꯅꯨꯡꯒꯤ ꯃꯤꯑꯣꯏꯁꯤꯡꯅ ꯃꯇꯦꯡ ꯄꯥꯡꯂꯛꯄꯗꯒꯤ ꯈꯨꯠꯇ ꯁꯦꯜ ꯃꯔꯥꯡ ꯀꯥꯏꯅ ꯇꯨꯡꯒꯅꯤ꯫ ꯃꯔꯝ ꯑꯁꯤꯅ ꯈꯨꯗꯣꯡꯆꯥꯕ ꯑꯁꯤ ꯅꯥꯟꯊꯣꯛꯍꯟꯈꯤꯕ ꯆꯨꯝꯂꯣꯏ꯫ ꯃꯍꯩꯔꯣꯏꯁꯤꯡ ꯃꯍꯩꯗ ꯄꯨꯛꯅꯤꯡ ꯆꯪꯂꯒꯅꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯅꯨꯡꯁꯤ ꯄꯟꯊꯨꯡ ꯇꯥꯟꯖꯕ ꯉꯝꯖꯕ ꯊꯥꯅꯤ꯫ ꯑꯁꯨꯝꯅ ꯃꯊꯪ ꯃꯊꯪ ꯆꯪꯁꯤꯟꯖꯔꯛꯄꯅ ꯁꯦꯞꯇꯦꯝꯕꯔ ꯊꯥ ꯑꯁꯤꯗ ꯀꯨꯝꯚ ꯔꯥꯁꯤꯐꯣꯜꯗ ꯀꯔꯤ ꯂꯩꯔꯤ ꯍꯥꯏꯕꯗꯨ ꯑꯃꯨꯛ ꯈꯪꯃꯤꯟꯅꯁꯤ꯫ ꯀꯅꯥꯒꯨꯝꯕ ꯃꯤꯑꯣꯏ ꯑꯃꯅ ꯄꯨꯛꯅꯤꯡ ꯅꯨꯡꯉꯥꯏꯇꯅꯕ ꯍꯣꯠꯅꯔꯛꯄꯗꯒꯤ ꯍꯛꯆꯥꯡꯗ ꯑꯅꯥꯕ ꯑꯣꯜꯂꯛꯄ ꯌꯥꯏ꯫ ꯃꯔꯝ ꯑꯁꯤꯅ ꯃꯤ ꯂꯣꯏꯅꯕ ꯃꯇꯝꯗ ꯃꯁꯛ ꯃꯨꯟꯅ ꯑꯃꯁꯨꯡ ꯍꯩꯁꯤꯡꯅ ꯂꯣꯏꯅꯕꯒ ꯂꯣꯏꯅꯅ ꯌꯥꯔꯤꯕ ꯃꯈꯩ ꯏꯊꯟꯇ ꯆꯤꯛꯅ ꯂꯩꯅꯕ ꯍꯣꯠꯅꯕ ꯆꯨꯝꯕ ꯊꯥꯅꯤ꯫ ꯃꯇꯝ ꯀꯨꯏꯅ ꯄꯟꯗꯨꯅ ꯂꯩꯔꯛꯄ ꯑꯆꯧꯕ ꯁꯦꯟꯐꯝ ꯑꯃ ꯊꯥ ꯑꯁꯤꯗ ꯁꯣꯏꯗꯅꯃꯛꯀꯤ ꯐꯪꯕ ꯌꯥꯕ ꯃꯇꯝ ꯂꯩꯔꯤ꯫ ꯏꯃꯨꯡ ꯃꯅꯨꯡ ꯍꯔꯥꯎ ꯇꯌꯥꯝꯅ ꯑꯃꯁꯨꯡ ꯅꯨꯡꯁꯤ ꯆꯥꯟꯅꯅ ꯂꯩꯃꯤꯟꯅꯒꯗꯕꯅꯤ꯫ ꯊꯕꯛꯀꯤ ꯃꯔꯤꯗ ꯐꯝ ꯀꯥꯕꯁꯨ ꯂꯩꯒꯅꯤ꯫ ꯑꯗꯨꯒ ꯃꯍꯩꯔꯣꯏꯁꯤꯡ ꯁꯦꯞꯇꯦꯝꯕꯔ ꯊꯥ ꯑꯁꯤꯗ ꯃꯤꯀꯣꯛ ꯊꯣꯡꯖꯕ ꯉꯝꯖꯕ ꯊꯥꯅꯤ꯫ ꯄꯥꯈꯪ ꯂꯩꯁꯥꯕꯤꯁꯤꯡꯒꯤ ꯑꯣꯏꯅꯗꯤ ꯈꯟꯖꯥꯟꯅꯕ ꯊꯕꯛ ꯈꯨꯗꯤꯡꯃꯛ ꯈꯟꯖꯥꯟꯅꯅ ꯂꯩꯒꯗꯕ ꯃꯇꯝꯅꯤ꯫ ꯑꯁꯨꯝꯅ ꯁꯦꯞꯇꯦꯝꯕꯔ ꯊꯥ ꯑꯁꯤꯗ ꯃꯊꯪ ꯃꯅꯥꯎ ꯅꯥꯏꯅ ꯔꯥꯁꯤꯐꯣꯜ 12ꯁꯤꯒꯤ ꯃꯅꯨꯡꯗ 11 ꯂꯣꯏꯈ꯭ꯔꯕ ꯃꯇꯨꯡꯗ ꯑꯔꯣꯏꯕꯗ ꯃꯤꯟꯅ ꯔꯥꯁꯤꯐꯣꯜꯁꯤꯅ ꯀꯔꯤ ꯂꯩꯔꯤ ꯍꯥꯏꯕꯗꯣ ꯃꯤꯌꯥꯝꯅ ꯈꯧꯔꯥꯡꯅꯁꯨ ꯉꯥꯏꯕꯤꯔꯤ, ꯇꯥꯃꯤꯟꯅꯔꯁꯤ꯫ ꯃꯤꯅ ꯔꯥꯁꯤꯐꯣꯜꯒꯤ ꯑꯣꯏꯅ ꯁꯦꯞꯇꯦꯝꯕꯔ ꯊꯥ ꯑꯁꯤꯗ ꯌꯣꯒ ꯅꯠꯇ꯭ꯔꯒ ꯁꯥꯖꯦꯜꯅꯆꯤꯡꯕ ꯁꯥꯟꯅꯗꯨꯅ ꯄꯨꯛꯅꯤꯡ ꯑꯃꯁꯨꯡ ꯍꯛꯆꯥꯡ ꯑꯅꯤꯃꯛ ꯆꯥꯎꯈꯠꯍꯟꯅꯕ ꯍꯣꯠꯅꯒꯗꯕꯅꯤ꯫ ꯁꯦꯜ ꯃꯔꯥꯡ ꯀꯥꯏꯅ ꯂꯥꯛꯄ ꯇꯥꯔꯕꯁꯨ, ꯍꯥꯟꯅꯗꯒꯤ ꯃꯥꯌꯣꯛꯅꯔꯛꯄ ꯁꯦꯜꯒꯤ ꯈꯨꯗꯣꯡꯆꯥꯗꯕ ꯀꯌꯥꯅ ꯃꯔꯝ ꯑꯣꯏꯗꯨꯅ ꯋꯥꯈꯜ ꯈꯟꯐꯝ ꯈꯪꯗꯕꯒꯤ ꯁꯤꯖꯤꯟꯅꯕ ꯃꯇꯝꯗ ꯀꯛꯉꯥꯎꯅꯕ ꯌꯥꯕ ꯊꯥ ꯑꯣꯏꯒꯅꯤ꯫ ꯑꯍꯜ ꯂꯃꯟ, ꯏꯃꯨꯡ ꯃꯅꯨꯡꯒ ꯅꯨꯡꯁꯤ ꯆꯥꯟꯅꯅ ꯂꯩꯃꯤꯟꯅꯕ ꯉꯝꯖꯒꯗꯕ ꯊꯥꯅꯤ꯫ ꯑꯍꯜ ꯂꯃꯟꯒꯤ ꯋꯥ ꯇꯥꯗꯨꯅ ꯇꯨꯡꯒꯤ ꯌꯥꯏꯐꯅꯕ ꯍꯣꯠꯅꯒꯅꯤ꯫ ꯑꯗꯨꯒ ꯁꯦꯞꯇꯦꯝꯕꯔ ꯊꯥ ꯑꯁꯤꯗ ꯃꯤꯅ ꯔꯥꯁꯤꯐꯣꯜ ꯃꯍꯩꯔꯣꯏꯁꯤꯡꯒꯤ ꯑꯣꯏꯅ ꯑꯋꯥꯡꯕ ꯊꯥꯛꯀꯤ ꯃꯍꯩ ꯇꯝꯂꯒꯅꯤ꯫ ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯌꯥꯝꯅ ꯆꯦꯛꯁꯤꯟꯕ ꯗꯔꯀꯥꯔ ꯂꯩꯕ ꯃꯇꯝꯅꯤ꯫ ꯑꯁꯨꯝꯅ ꯊꯝꯖꯔꯤꯕ ꯆꯦꯅꯦꯜ ꯑꯁꯤꯅ ꯆꯠꯂꯤꯕ ꯆꯍꯤ ꯏꯪ 2025 ꯑꯁꯤꯒꯤ ꯍꯦꯛ ꯍꯧꯔꯛꯄꯗꯒꯤ ꯍꯧꯅ ꯊꯝꯖꯔꯤꯕ ꯊꯥ ꯈꯨꯗꯤꯡꯒꯤ ꯑꯣꯏꯅ ꯊꯝꯖꯔꯤꯕ ꯊꯥꯒꯤ ꯔꯥꯁꯤꯐꯣꯜ, ꯁꯦꯞꯇꯦꯝꯕꯔ ꯊꯥꯒꯤ ꯔꯥꯁꯤꯐꯣꯜ ꯑꯁꯤ ꯃꯇꯥꯡ ꯑꯁ꯭ꯋꯥꯏꯗ ꯇꯦꯟꯁꯤꯟꯖꯅꯕꯒꯤ ꯇꯥꯟꯖꯥ ꯌꯧꯔꯦ꯫ ꯂꯣꯏꯕ ꯐꯥꯎꯕ ꯇꯥꯕꯤꯕ ꯑꯃꯗꯤ ꯃꯤꯠꯌꯦꯡ ꯇꯥꯕꯤꯕꯒꯤꯗꯃꯛ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯄꯨꯝꯅꯃꯛꯄꯨ ꯑꯃꯨꯛꯀꯁꯨ ꯍꯟꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ ꯀꯪꯂꯩꯄꯥꯛꯅ ꯌꯥꯏꯐꯔꯦ꯫